ꯈꯖꯤꯛꯇꯗ ꯅꯥꯟꯊꯣꯛꯈꯤꯕꯅꯤ꯫ ꯑꯄꯤꯁꯛꯅ ꯇꯤꯂꯣꯕꯨ ꯌꯦꯡꯂꯤꯉꯩ ꯇꯥꯂꯛ ꯑꯗꯨꯗꯅꯤ ꯍꯦꯟꯕ ꯌꯧꯁꯤꯜꯂꯛꯈꯤꯕ꯫ ꯑꯗꯨꯒ ꯑꯉꯥꯡ ꯑꯗꯨꯕꯨ ꯊꯦꯡꯅꯔꯛꯄ꯫ ꯃꯤꯀꯨꯞ ꯑꯃ ꯐꯥꯎꯕ ꯄꯟꯊꯕ ꯇꯧꯗ ꯑꯉꯥꯡ ꯑꯗꯨꯕꯨ ꯄꯨꯗꯨꯅ ꯆꯠꯈꯤꯕ꯫ ꯑꯄꯤꯁꯛꯅ ꯊꯥꯞꯅ ꯌꯦꯡꯗꯨꯅ ꯂꯩꯍꯧꯕ꯫ ꯅꯣꯡꯉꯥꯜꯂꯦ, ꯑꯗꯨꯕꯨ ꯇꯤꯂꯣꯗꯤ ꯋꯥꯈꯜ ꯂꯥꯛꯈꯤꯗꯦ꯫ ꯑꯗꯨꯃꯛ ꯑꯁꯤꯕ ꯑꯃꯒꯨꯝ ꯇꯨꯝꯗꯨꯅ ꯂꯩꯈ꯭ꯔꯦ꯫ ꯗꯣꯛꯇꯔ ꯀꯧꯗꯨꯅ ꯇꯤꯂꯣꯕꯨ ꯂꯥꯌꯦꯡꯈꯤ꯫ ꯃꯕꯨꯡ ꯑꯃ ꯂꯩꯕꯗꯨꯁꯨ ꯀꯔꯤꯁꯨ ꯍꯪꯂꯗꯦ ꯃꯇꯝ ꯑꯗꯨꯗ꯫ ꯑꯌꯨꯛꯀꯤ ꯈꯕꯔꯗ ꯊꯦꯡꯅꯔꯛꯈꯤ ꯍꯦꯟꯕꯅ ꯇꯤꯂꯣꯇꯃꯥꯒꯤ ꯃꯆꯥꯅꯨꯄꯤꯒꯤ ꯐꯣꯇꯣ ꯌꯥꯎꯅ ꯊꯥꯒꯠꯂꯛꯈꯤꯕ꯫ ꯑꯗꯨꯕꯨ ꯃꯍꯥꯛ ꯆꯠꯈꯤꯗꯦ꯫ ꯃꯇꯝ ꯑꯗꯨꯗ ꯇꯤꯂꯣꯇꯃꯥꯕꯨ ꯑꯣꯏꯅ ꯆꯦꯛꯁꯤꯟꯅ ꯌꯦꯡꯈꯤ꯫ ꯁꯤꯃꯁꯨ ꯈꯪꯂꯛꯈꯤ, ꯃꯇꯝꯗꯨꯗ ꯑꯉꯥꯡ ꯑꯗꯨꯕꯨ ꯈꯨꯜꯂꯤꯕ ꯃꯇꯩ ꯃꯅꯥꯎ ꯑꯅꯤꯅ ꯑꯉꯥꯡ ꯑꯗꯨꯕꯨ ꯃꯈꯣꯏꯒꯤ ꯃꯅꯥꯛꯇ ꯊꯝꯈ꯭ꯔꯦ ꯍꯥꯏꯕꯗꯣ꯫ ꯏꯊꯥ ꯊꯥꯖꯗ ꯇꯤꯂꯣ ꯊꯥ 2ꯒꯤ ꯃꯇꯨꯡ ꯅꯣꯡꯃ ꯃꯃꯤꯠ ꯄꯥꯡꯂꯛꯂꯦ꯫ ꯑꯄꯤꯁꯛ ꯍꯔꯥꯎꯕꯅ ꯃꯄꯤ ꯐꯥꯎꯕ ꯇꯥꯈꯤ꯫ ꯇꯤꯂꯣꯅ ꯃꯃꯤꯠ ꯍꯦꯛ ꯄꯥꯡꯂꯛꯄꯒ ꯍꯪꯕꯁꯤ ꯃꯆꯥꯕꯨꯅꯤ꯫ ꯑꯄꯤꯁꯛꯅ ꯃꯆꯥꯕꯨ ꯁꯤꯟꯅꯔꯛꯇ꯭ꯔꯕꯗ ꯐꯃꯨꯡ ꯃꯊꯛ ꯑꯗꯨꯗ ꯃꯈꯣꯡ ꯃꯈꯨꯠ ꯊꯤꯟꯗꯨꯅ ꯀꯞꯄ ꯍꯧꯔꯛꯂꯦ꯫ "ꯑꯩꯒꯤ ꯏꯆꯥꯗꯤ, ꯑꯩꯒꯤ ꯏꯆꯥ ꯊꯣꯏꯊꯣꯏꯕꯤꯗꯤ ꯀꯗꯥꯏꯅꯣ? ꯑꯣ, ꯏꯃꯥꯒꯤ ꯏꯕꯦꯝꯃ, ꯏꯟꯊꯣꯛꯅꯁꯨ ꯂꯥꯏꯅ ꯂꯥꯞꯅꯩꯗꯀꯣ꯫ ꯑꯩꯕꯨ ꯏꯆꯥ ꯎꯗꯅ ꯀꯔꯝ ꯂꯩꯌꯨ ꯍꯥꯏꯕꯅꯣ, ꯏꯃꯥꯒꯤ ꯏꯕꯦꯝꯃ?" "ꯇꯤꯂꯣ, ꯑꯗꯨꯝꯅ ꯀꯞꯀꯅꯨ꯫ ꯇꯨ, ꯌꯦꯡꯉꯣ, ꯅꯪꯒꯤ ꯅꯆꯥ ꯊꯣꯏꯊꯣꯏꯕꯤ ꯉꯁꯤꯁꯨ ꯍꯤꯡꯂꯤꯅꯦ꯫" "ꯍꯥ? ꯀꯔꯤ ꯍꯥꯏꯕ? ꯑꯩꯒꯤ ꯏꯆꯥꯕꯣ? ꯑꯗꯨꯗꯤ ꯀꯗꯥꯏ? ꯑꯩꯒꯤ ꯏꯆꯥꯗꯤ ꯀꯗꯥꯏ?" "ꯅꯨꯃꯤꯠꯇꯨꯗ ꯃꯇꯩ ꯃꯅꯥꯎ ꯑꯅꯤ ꯑꯗꯨꯅ ꯅꯪꯒꯤ ꯅꯆꯥꯕꯨ ꯀꯟꯗꯨꯅ ꯄꯨꯕꯤꯈꯤ꯫ ꯍꯧꯖꯤꯛꯁꯨ ꯃꯇꯩ ꯃꯅꯥꯎ ꯑꯅꯤꯗꯨꯒꯤ ꯃꯅꯥꯛꯇ ꯂꯦꯡꯗꯅ ꯂꯩꯔꯦ꯫" "ꯀꯔꯤ ꯍꯥꯏꯕ? ꯇꯥꯃꯣ, ꯏꯆꯥꯕꯨ ꯂꯧꯔꯨꯁꯦ꯫ ꯑꯩ ꯏꯆꯥ ꯌꯥꯎꯗꯅ ꯍꯤꯡꯕ ꯉꯝꯂꯣꯏ꯫ ꯑꯗꯨꯒ ꯀꯅꯥ ꯂꯩꯇ꯭ꯔꯕꯤ ꯑꯩꯅ ꯄꯣꯛꯄꯤ ꯑꯩꯒꯤ ꯏꯆꯥꯗꯣ ꯃꯁꯛ ꯃꯁꯥ ꯈꯪꯗꯕ ꯃꯈꯣꯏꯒ ꯂꯩꯃꯤꯟꯅꯕꯗ ꯀꯞꯂꯝꯒꯅꯤ꯫ ꯃꯃꯥ ꯑꯩꯕꯨ ꯍꯪꯂꯝꯒꯅꯤꯌꯦ꯫" "ꯆꯠꯁꯦ꯫ ꯑꯗꯨꯕꯨꯅꯦ ꯇꯤꯂꯣ, ꯅꯁꯥ ꯍꯥꯟꯅ ꯀꯟꯈꯠꯍꯟꯈꯤꯁꯦ꯫" "ꯑꯩ ꯀꯔꯤꯁꯨ ꯇꯧꯗ꯭ꯔꯦ꯫ ꯑꯩ ꯏꯆꯥꯕꯨ ꯌꯥꯝ ꯎꯅꯤꯡꯉꯦ꯫" ꯑꯁꯨꯝꯅ ꯇꯤꯂꯣꯅ ꯅꯤꯡꯉꯥꯏ ꯇꯧꯃꯟꯕꯅ ꯑꯄꯤꯁꯛꯅ ꯄꯨꯗꯨꯅ ꯂꯥꯛꯈꯤ ꯇꯤꯂꯣꯕꯨ ꯍꯦꯟꯕꯒꯤ ꯌꯨꯝꯗ꯫ ꯑꯗꯨꯕꯨ ꯑꯉꯛꯄꯅꯤ, ꯃꯆꯥꯅꯨꯄꯤꯗꯣ ꯐꯨꯕꯤꯔꯝꯒꯗ꯭ꯔꯥ, ꯆꯩꯕꯤꯔꯝꯒꯗ꯭ꯔꯥ, ꯃꯥꯕꯨ ꯀꯧꯗꯨꯅ ꯀꯞꯂꯝꯒꯗ꯭ꯔꯥ ꯈꯟꯅ ꯂꯥꯛꯈꯤꯕ ꯇꯤꯂꯣ ꯃꯃꯤꯠꯇꯒꯤ ꯃꯄꯤ ꯇꯥꯅ ꯌꯦꯡꯖꯈꯤ ꯃꯆꯥꯕꯨ꯫ ꯄꯥꯛꯂꯕ ꯁꯨꯃꯥꯡꯒꯤ ꯃꯇꯥꯏꯗ ꯃꯆꯥ ꯊꯣꯏꯊꯣꯏꯕꯤꯅ ꯐꯝꯗꯨꯅ ꯃꯈꯨꯠꯇꯅ ꯂꯥꯏꯙꯤ ꯑꯅꯤ ꯄꯥꯏ ꯃꯊꯟꯇ ꯁꯥꯟꯅꯔꯤꯕ꯫ ꯑꯗꯨꯒ ꯑꯃꯨꯛꯅ ꯂꯦꯝꯕꯤ ꯆꯦꯟꯊꯣꯔꯛꯇꯨꯅ ꯑꯉꯥꯡ ꯑꯗꯨꯕꯨ ꯅꯨꯡꯁꯤꯅ ꯅꯥꯟꯊꯕꯤ ꯄꯝꯈꯠꯈꯤ꯫ ꯅꯣꯛ ꯅꯣꯛꯇꯨꯅ ꯍꯦꯟꯕꯁꯨ ꯃꯥꯡꯒꯣꯜ ꯃꯊꯛꯇꯒꯤ ꯌꯦꯡꯖ ꯀꯧꯈꯤ ꯑꯁꯨꯝꯅ ꯇꯤꯂꯣꯅ ꯇꯥꯍꯧꯕꯅꯤ꯫ "ꯏꯆꯥ ꯇꯣꯝꯕꯤꯁꯦ ꯃꯊꯟꯇꯛ ꯁꯥꯟꯅꯕꯁꯦ ꯌꯥꯝꯅ ꯅꯨꯡꯉꯥꯏ ꯃꯥꯜꯂꯦ꯫ ꯄꯄꯥ, ꯑꯩꯒꯤ ꯀꯞ ꯂꯩꯕꯤꯌꯣ, ꯆꯥꯛꯊꯣꯡꯕꯤ ꯁꯥꯟꯅꯅꯕ ꯀꯣ꯫" "ꯂꯩꯊꯣꯛꯁꯨ ꯉꯥꯏꯗꯅ ꯏꯆꯥꯒꯤꯕꯣ꯫ ꯑꯗꯨꯕꯨ ꯍꯧꯖꯤꯛꯇꯤ ꯄꯄꯥꯒ ꯁꯥꯟꯅꯁꯤ, ꯅꯪꯒꯤ ꯂꯥꯏꯙꯤꯗꯨꯒ, ꯌꯥꯕ꯭ꯔꯥ, ꯏꯆꯥ ꯇꯣꯝꯕꯤ?" "ꯏꯁ, ꯅꯪꯗꯤ ꯍꯅꯨꯔꯗꯨꯕꯨ ꯑꯩꯒ ꯀꯃꯥꯏꯅ ꯁꯥꯟꯅꯗꯨꯕ?" "ꯏꯍꯦ, ꯑꯩꯁꯦ ꯍꯅꯨꯔꯦꯅꯦ꯫ ꯏꯆꯥ ꯇꯣꯝꯕꯤ, ꯏꯆꯥ ꯇꯣꯝꯕꯤꯅ ꯍꯥꯏꯕ ꯆꯨꯝꯃꯦ꯫ ꯄꯄꯥꯁꯦ ꯍꯅꯨꯔꯦ꯫ ꯏꯆꯥ ꯇꯣꯝꯕꯤ ꯊꯨꯅ ꯆꯥꯎꯗꯕ ꯌꯥꯗꯕꯅꯤꯀꯣ꯫" ꯂꯦꯝꯕꯤꯅ, "ꯃꯆꯥ ꯇꯣꯝꯕꯤ, ꯄꯄꯥꯒꯤ ꯁꯝꯁꯦ ꯑꯉꯧꯕ ꯍꯧꯔꯦ꯫ ꯏꯕꯥꯅꯤꯅ ꯑꯃꯨꯕ ꯁꯪꯁꯤꯀꯣ ꯍꯣꯔꯦꯟ꯫ ꯍꯅꯨꯍꯜꯂꯣꯏꯁꯦ ꯄꯄꯥꯁꯦ꯫" ꯇꯤꯂꯣ ꯑꯁꯨꯝ ꯌꯦꯡꯂꯝꯕꯗꯒꯤ ꯒꯦꯠ ꯃꯅꯨꯡ ꯂꯥꯟꯁꯤꯜꯂꯝꯗ ꯄ꯭ꯔꯞ ꯄ꯭ꯔꯞ ꯊꯣꯛꯂꯛꯂꯦ꯫ ꯑꯄꯤꯁꯛꯅ ꯇꯥꯟꯅꯔꯛꯇꯨꯅ, "ꯇꯤꯂꯣ, ꯅꯆꯥꯅꯤꯅꯦ ꯑꯁꯦ, ꯅꯪꯕꯨ ꯀꯥꯎꯔꯕ꯭ꯔꯣ? ꯅꯆꯥ ꯂꯧꯕ ꯂꯥꯛꯄꯅꯤꯅꯦ ꯅꯪꯕꯣ꯫" "ꯇꯥꯃꯣ, ꯏꯆꯥꯁꯦ ꯄꯨꯔꯒꯨꯝꯁꯦ꯫" "ꯀꯔꯤꯅꯣ ꯅꯪꯅ ꯍꯥꯏꯔꯤꯗꯨꯕꯣ? ꯇꯤꯂꯣ, ꯅꯪꯕꯨ ꯉꯥꯎꯔꯕ꯭ꯔꯥ?" "ꯇꯥꯃꯣ, ꯑꯩ ꯉꯥꯎꯔꯦ, ꯑꯩ ꯉꯥꯎꯔꯦ꯫ ꯑꯩꯒꯤ ꯏꯅꯥꯛꯇ ꯂꯩꯕꯗꯒꯤꯗꯤ ꯏꯆꯥꯁꯦ ꯃꯐꯝꯁꯤꯗ ꯂꯩꯕꯅ ꯍꯦꯟꯅ ꯃꯤꯅꯣꯛ ꯐꯪꯉꯤ꯫ ꯂꯩꯖꯍꯧꯔꯁꯅꯨ, ꯂꯩꯖꯍꯧꯔꯁꯅꯨ꯫" "ꯇꯤꯂꯣ, ꯑꯗꯨꯕꯨ꯫" "ꯃꯈꯥ ꯇꯥꯔꯅꯨ ꯇꯥꯃꯣ꯫ ꯑꯩꯅ ꯍꯧꯖꯤꯛ ꯏꯆꯥ ꯑꯁꯤꯕꯨ ꯏꯅꯥꯛꯇ ꯊꯝꯂꯦ ꯈꯜꯂꯣ꯫ ꯉꯝꯂꯣꯏ ꯃꯥꯒꯤ ꯃꯤꯅꯣꯛ ꯄꯤꯕꯁꯨ꯫ ꯄꯤꯛꯂꯤꯕ ꯑꯃꯒꯤ ꯋꯥꯈꯜꯗ ꯂꯩꯈ꯭ꯔꯤꯕ ꯑꯀꯤꯕꯗꯣ ꯃꯐꯝꯁꯤꯗ ꯂꯩꯗꯨꯅ ꯄꯨꯝꯅꯃꯛ ꯀꯣꯛꯄ ꯑꯣꯏꯔꯁꯅꯨ꯫ ꯀꯅꯥꯅ ꯈꯪꯕ, ꯑꯁꯣꯟꯕꯤ ꯑꯩꯅ ꯏꯆꯥꯕꯨ ꯑꯃꯨꯛ ꯄꯨꯗꯨꯅ ꯂꯥꯛꯂꯒ ꯃꯃꯥꯡꯒꯤ ꯊꯧꯗꯣꯛ ꯑꯗꯨꯗꯒꯤ ꯑꯍꯦꯟꯕ ꯑꯃ ꯑꯃꯨꯛ ꯊꯣꯛꯂꯛꯂꯕꯗꯤ ꯏꯆꯥꯅ ꯃꯃꯥ ꯑꯩꯕꯨ ꯀꯥꯎꯔꯤꯕꯁꯦ ꯃꯇꯤꯛ ꯆꯞ ꯆꯥꯏ꯫ ꯑꯩꯗꯤ ꯑꯁꯣꯟꯕ ꯃꯃꯥꯅꯤ, ꯑꯁꯣꯟꯕ꯫" ꯀꯞꯈꯤ ꯇꯤꯂꯣꯇꯃꯥ ꯅꯨꯃꯤꯠ ꯑꯗꯨ ꯄꯦꯟꯅ꯫ ꯃꯊꯪꯒꯤ ꯅꯨꯃꯤꯠ ꯑꯗꯨꯗꯒꯤ ꯃꯍꯥꯛ ꯀꯞꯈꯤꯗꯦ꯫ ꯃꯆꯥꯒꯤ ꯋꯥꯍꯩ ꯑꯃ ꯃꯆꯤꯜꯗ ꯄꯟꯈꯤꯗꯦ꯫ ꯋꯥꯔꯤ ꯄꯨꯝꯕ ꯈꯪꯂꯕ ꯈꯣꯒꯦꯟ ꯇꯤꯂꯣꯕꯨ ꯍꯦꯟꯅ ꯅꯨꯡꯁꯤꯕ ꯄꯣꯛꯈ꯭ꯔꯦ꯫ ꯊꯣꯡꯖꯦꯜꯗ ꯋꯥꯔꯤ ꯇꯥꯔꯤꯕꯤ ꯕꯤꯅꯥꯁꯨ ꯃꯄꯤ ꯂꯦꯞꯍꯟꯕ ꯉꯝꯈꯤꯗ꯭ꯔꯦ꯫ ꯁꯤꯡꯉꯦꯜꯂꯛꯇꯒꯤ ꯑꯊꯣꯏꯕꯤ, ꯈꯣꯌꯨꯝꯒꯤ ꯈꯨꯠꯁꯦꯝ ꯅꯤꯡꯊꯤꯕꯤ, ꯅꯤꯡꯉꯣꯜꯒꯤ ꯅꯥꯆꯣꯝ ꯂꯩꯔꯥꯡꯗꯣ ꯄꯨꯛꯅꯤꯡꯕꯨ ꯍꯨꯅ ꯅꯤꯡꯊꯤꯕꯤ ꯂꯩ꯫ ꯄꯥꯏꯃ ꯅꯥꯄꯜ ꯆꯥꯎꯕꯤ ꯂꯩ, ꯂꯩꯅꯝꯅ ꯂꯩꯀꯥꯏ ꯄꯜꯂꯥꯟꯕꯤ꯫ ꯂꯩꯍꯥꯎ ꯀꯧꯕꯤ ꯂꯩꯔꯥꯡꯗꯣ ꯃꯇꯤꯛ ꯆꯥꯎꯕꯤ ꯂꯩꯔꯥꯡꯅꯤ, ꯈꯪꯉꯨ ꯅꯍꯥꯛꯁꯨ ꯈꯨꯠ ꯍꯩꯕ꯫ ꯅꯍꯥꯟ ꯅꯣꯡꯃ ꯑꯇꯥꯡꯅ ꯃꯥꯕꯨ ꯑꯅꯥꯕ ꯍꯪꯕ ꯂꯥꯛꯈꯤꯕ ꯅꯨꯃꯤꯠ ꯑꯗꯨꯗ ꯃꯤꯔꯛ ꯅꯥꯔꯛ ꯌꯦꯡꯗꯨꯅ ꯍꯥꯏꯔꯝꯕ ꯋꯥꯍꯩ ꯊꯣꯏꯕꯤ ꯉꯁꯤꯁꯨ ꯅꯤꯡꯁꯤꯡꯂꯤ, ꯑꯗꯨꯕꯨ ꯀꯥꯎꯁꯤꯟꯅꯩ꯫ ꯅꯨꯃꯤꯠ ꯑꯗꯨꯗ ꯑꯇꯥꯡꯅ ꯃꯥꯕꯨ ꯑꯅꯤꯔꯛꯁꯨꯕ ꯑꯣꯏꯅ ꯅꯨꯡꯁꯤ ꯍꯥꯏꯔꯝꯈꯤꯕꯅꯤ꯫ ꯊꯣꯏꯕꯤ ꯃꯌꯥꯝꯒ ꯄꯨꯟꯅ ꯋꯥꯔꯤ ꯁꯥꯔꯝꯃꯤ꯫ ꯋꯥꯉꯨꯕꯁꯨ ꯃꯤꯠꯁꯅꯥꯕꯨ ꯃꯃꯧ ꯑꯣꯏꯒꯦ ꯍꯥꯏꯕꯗꯨ ꯍꯥꯏꯔꯛꯈꯤꯗ꯭ꯔꯦ, ꯄꯟꯈꯤꯗ꯭ꯔꯦ꯫ ꯃꯆꯥꯅꯨꯄꯥꯅ ꯀꯔꯤꯅꯣꯃ ꯍꯥꯏꯔꯤꯕꯅꯤꯅ ꯍꯥꯏꯗꯨꯅ ꯇꯨꯃꯤꯟꯅ ꯂꯩꯁꯤꯟꯈ꯭ꯔꯦ꯫ ꯏꯆꯝ ꯆꯝꯅ ꯋꯥꯔꯤ ꯋꯥꯇꯥꯏ ꯇꯧꯅꯩ꯫ ꯊꯣꯏꯕꯤꯅ ꯆꯥꯛꯈꯨꯝꯗ ꯆꯪꯈ꯭ꯔꯤꯉꯩ ꯑꯇꯥꯡ ꯇꯞꯅ ꯍꯥꯏꯔꯛꯏ, "ꯏꯅꯦ, ꯏꯁꯤꯡ ꯈꯤꯇ ꯊꯛꯀꯦꯕ꯫" ꯂꯦꯝꯕꯤꯅ, "ꯍꯩꯃꯥ, ꯍꯣꯏ, ꯍꯣꯏ꯫ ꯇꯣꯝꯕꯤ, ꯇꯣꯝꯕꯤ, ꯅꯪ ꯅꯕꯨꯡꯒꯤꯅꯦ ꯏꯁꯤꯡ ꯒ꯭ꯂꯥꯁ ꯑꯃꯇ ꯄꯨꯊꯣꯔꯛꯑꯣ꯫" "ꯌꯥꯔꯅꯤꯌꯦ ꯏꯅꯦ, ꯑꯉꯥꯡꯗ ꯍꯥꯏꯕꯤꯔꯨꯔꯅꯨ꯫ ꯑꯩ ꯑꯗꯨꯝ ꯆꯪꯉꯒ ꯊꯛꯎꯔꯒꯦ꯫" "ꯆꯪꯉꯣ, ꯆꯪꯉꯣ꯫ ꯑꯁꯤꯒꯤꯅꯦ ꯊꯪꯅꯕ ꯀꯥꯁꯤꯗ ꯂꯩꯔꯕꯅꯦ꯫" "ꯍꯣꯏ꯫" ꯁꯤ ꯍꯥꯏꯗꯨꯅ ꯆꯪꯂꯛꯄꯗ ꯊꯣꯏꯕꯤ ꯏꯁꯤꯡ ꯒ꯭ꯂꯥꯁ ꯑꯃ ꯄꯥꯏꯗꯨꯅ ꯃꯃꯥꯏ ꯂꯩꯊꯣꯔꯛꯄꯒ ꯃꯤꯠꯆꯥꯟꯅꯩ꯫ ꯏꯁꯤꯡ ꯒ꯭ꯂꯥꯁꯇꯨ ꯃꯈꯨꯠꯅ ꯄꯤꯔꯛꯄꯗ ꯑꯇꯥꯡ ꯇꯞꯅ ꯂꯧꯏ, ꯑꯗꯨꯒ ꯊꯛꯏ꯫ ꯊꯛꯄ ꯂꯣꯏꯔꯐꯥꯎ ꯑꯇꯥꯡꯅ ꯊꯣꯛꯇꯕꯗꯨꯗ ꯊꯣꯏꯕꯤꯅ, "ꯏꯁꯤꯡ ꯊꯛꯑꯗꯤ ꯊꯣꯛꯈꯤꯕ ꯌꯥꯔꯅꯤ꯫" "ꯑꯦ, ꯇꯥꯜꯂꯤꯅꯦ ꯃꯁꯦ꯫ ꯃꯌꯨꯝꯗ ꯂꯥꯛꯄ ꯃꯤꯗ ꯇꯥꯟꯕ?" "ꯇꯥꯟꯕ ꯅꯠꯇꯦ꯫" ꯈꯔ ꯈꯖꯤꯛ ꯅꯛꯁꯤꯟꯅ ꯑꯇꯥꯡꯅ, "ꯑꯗꯨꯗꯤ ꯀꯩ?" ꯊꯣꯏꯕꯤ ꯈꯔ ꯍꯟꯗꯣꯛꯈꯤ, ꯏꯊꯛ ꯊꯛꯀꯠꯅ, "ꯃꯄꯥꯟꯗ ꯂꯩꯌꯨ ꯍꯥꯏꯕꯅꯤ꯫" ꯑꯇꯥꯡ ꯅꯣꯛꯐꯦꯠ ꯇꯧꯈꯤ꯫ "ꯅꯪ ꯑꯩꯒꯤ ꯄꯥꯎꯈꯨꯝ ꯄꯤꯗ꯭ꯔꯦ, ꯀꯥꯎꯔꯕꯣ?" "ꯂꯩꯇꯦ ꯄꯥꯎꯈꯨꯝꯒ꯫" "ꯑꯗꯨꯛ ꯂꯥꯏꯊꯣꯛꯄ?" "ꯂꯥꯏꯊꯣꯛꯄ ꯅꯠꯇꯦ꯫" "ꯑꯗꯨꯗꯤ ꯀꯩ?" "ꯑꯁ, ꯊꯣꯛꯈ꯭ꯔꯣ꯫" "ꯑꯩꯗꯤ ꯉꯁꯤ ꯅꯪꯒꯤ ꯄꯥꯎꯈꯨꯝ ꯄꯨꯗꯅ ꯍꯜꯂꯣꯏ꯫" "ꯐꯪꯉꯣꯏꯗꯕ ꯄꯥꯎꯈꯨꯝꯗꯣ ꯅꯁꯥ ꯅꯇꯣꯝꯇ ꯄꯤꯖꯧ꯫" "ꯅꯪꯒꯤꯁꯦ, ꯅꯪꯒꯤ ꯃꯍꯨꯠ ꯑꯩꯅ ꯑꯣꯏꯅ ꯄꯥꯎꯈꯨꯝ ꯄꯤꯖꯔꯣ ꯍꯥꯏꯔꯣ?" ꯈꯪꯗꯦ ꯑꯩꯒ ꯑꯝꯇ꯫" "ꯅꯪꯅ ꯄꯤꯒꯗꯧꯕ ꯄꯥꯎꯈꯨꯝꯗꯨꯁꯨ ꯑꯩꯅ ꯏꯁꯥꯅ ꯄꯤꯖꯔꯗꯤ ꯏꯐꯪꯗ ꯐꯪꯉꯤꯗ꯫" ꯊꯣꯏꯕꯤ ꯈꯨꯝꯂꯛꯇꯦ꯫ "ꯑꯩ ꯉꯥꯏꯒꯦ꯫ ꯅꯪꯅ ꯉꯥꯏꯌꯣ ꯍꯥꯏꯔꯤꯕ ꯃꯇꯝꯗꯨ ꯐꯥꯎꯕ ꯑꯩ ꯉꯥꯏꯒꯦ꯫ ꯅꯪꯅ ꯂꯧꯅꯤꯡꯕ ꯃꯇꯝ ꯂꯧꯕꯗ ꯑꯩ ꯉꯥꯏꯒꯦ꯫" ꯍꯟꯗꯛꯇꯤ ꯑꯃꯨꯛ ꯈꯨꯝꯂꯛꯏ ꯊꯣꯏꯕꯤ꯫ "ꯉꯥꯏꯔꯅꯨ꯫" ꯑꯇꯥꯡ ꯊꯣꯏꯕꯤꯕꯨ ꯃꯨꯟꯅ ꯌꯦꯡꯂꯛꯏ꯫ "ꯉꯥꯏꯔꯅꯨ꯫ ꯅꯪ ꯑꯩꯕꯨ ꯉꯥꯏꯔꯅꯨ꯫ ꯅꯪꯅ ꯂꯧꯅꯤꯡꯕ ꯃꯇꯝ ꯂꯧꯕꯗ ꯑꯩꯅ ꯀꯔꯤꯁꯨ ꯍꯥꯏꯔꯣꯏ꯫ ꯑꯗꯨꯕꯨ ꯅꯪ ꯑꯩꯕꯨꯗꯤ ꯉꯥꯏꯔꯅꯨ꯫" "ꯊꯣꯏ꯫" "ꯀꯨꯏꯃꯟꯈ꯭ꯔꯦ꯫ ꯗꯗꯥ ꯆꯧꯅ ꯁꯤꯗ ꯂꯩꯔꯛꯏ ꯃꯇꯝꯁꯦ ꯃꯤꯅ ꯂꯥꯟꯅ ꯎꯈꯤꯅꯤ꯫ ꯊꯣꯛꯄꯤꯈ꯭ꯔꯣ꯫" "ꯃꯗꯣ ꯅꯪꯅ ꯍꯥꯏꯒꯗꯕ ꯅꯠꯇꯦ꯫ ꯑꯩꯁꯨ ꯈꯪꯉꯤ꯫" "ꯈꯪꯂꯕꯗꯤ ꯊꯣꯛꯄꯤꯈ꯭ꯔꯣ꯫" "ꯑꯉꯥꯡꯅꯤ ꯍꯥꯏꯕꯒꯤ ꯅꯪꯕꯨ ꯆꯝꯅ ꯂꯣꯏꯅꯕꯁꯤꯗ ꯅꯪꯅ ꯑꯩꯁꯦ ꯀꯔꯤꯅꯣ ꯑꯃ ꯑꯣꯏꯅ ꯎꯏ ꯈꯜꯂꯦ ꯍꯥꯏꯕ ꯑꯩ ꯈꯪꯉꯤ꯫ ꯑꯗꯨꯕꯨ ꯁꯤꯃꯗꯤ ꯍꯥꯏꯔꯝꯒꯦ꯫ ꯑꯇꯥꯡ ꯑꯩꯅ ꯄꯥꯝꯈꯤꯕ ꯄꯣꯠꯁꯛ ꯑꯃꯠꯇ ꯂꯦꯝꯅ ꯐꯪꯗꯅ ꯇꯣꯛꯇꯦ ꯍꯥꯏꯕꯁꯦ ꯈꯪꯖꯤꯜꯂꯨ꯫ ꯅꯪꯅ ꯉꯥꯏꯒꯅꯨ ꯂꯥꯛ ꯍꯥꯏꯔꯁꯨ ꯑꯩꯗꯤ ꯅꯪꯕꯨ ꯉꯥꯏꯈꯤꯅꯤ꯫ ꯑꯗꯨꯒ ꯅꯍꯥꯟ ꯅꯣꯡꯃ ꯑꯩꯅ ꯊꯥꯖꯗ ꯍꯥꯏꯈꯤꯕ ꯋꯥꯐꯝꯗꯨꯁꯨ ꯑꯁꯦꯡꯕꯅꯤ꯫ You are my future wife. ꯆꯠꯂꯨꯈꯤꯒꯦ ꯁꯣꯏꯅꯥꯎ꯫" ꯃꯤꯀꯨꯞꯇꯨ ꯅꯤꯡꯁꯤꯡ ꯅꯤꯡꯁꯤꯡ ꯊꯣꯏꯕꯤ ꯆꯤꯟꯕꯥꯜꯗ ꯃꯤꯅꯣꯛ ꯇꯝꯈꯤ꯫ ꯑꯗꯨꯕꯨ ꯈꯨꯗꯛꯇ ꯃꯤꯅꯣꯛꯇꯣ ꯍꯟꯖꯤꯟꯈꯤ꯫ ꯂꯟꯆꯦꯟꯕꯒꯤ ꯃꯇꯧ ꯃꯤꯠꯃꯥꯡꯗ ꯎꯔꯛꯑꯦ꯫ ꯇꯞꯅ ꯁꯣꯟꯈꯤ꯫ "ꯑꯩ ꯈꯜꯂꯔꯣꯏꯗ꯫ ꯃꯥꯒꯤ ꯋꯥꯈꯜ ꯈꯜꯂꯒ ꯑꯩꯅ ꯍꯦꯟꯅ ꯏꯁꯥꯁꯦ ꯁꯣꯟꯊꯩ꯫ ꯃꯥꯗꯤ ꯀꯅꯥ ꯑꯃꯒ ꯅꯨꯡꯁꯤꯅꯈ꯭ꯔꯦ꯫ ꯂꯣꯏꯈ꯭ꯔꯦ ꯃꯥ ꯑꯩꯒꯤ ꯃꯔꯤꯁꯨ꯫" ꯁꯣꯝꯗꯁꯨ ꯂꯟꯆꯦꯟꯕ ꯃꯥꯒꯤ ꯀꯥꯒꯤ ꯕꯦꯜꯀꯣꯅꯤꯗ ꯂꯦꯞꯇꯨꯅ ꯂꯩꯔꯦ꯫ ꯃꯃꯥ ꯔꯥꯅꯤ ꯆꯪꯂꯛꯇꯨꯅ, "ꯏꯕꯨꯡꯉꯣ, ꯂꯟꯆꯦꯟꯕ!" "ꯏꯃꯥ꯫" "ꯀꯩꯗꯧꯔꯦ ꯇꯨꯝꯗ꯭ꯔꯗꯤ? ꯊꯦꯡꯂꯦꯅꯦ꯫" "ꯇꯨꯝꯃꯒꯦ꯫ ꯏꯃꯥꯁꯨ ꯇꯨꯝꯕꯤꯔꯨꯔꯣ, ꯊꯦꯡꯈ꯭ꯔꯦ꯫" "ꯍꯣꯏꯅꯦ, ꯅꯪꯁꯨ ꯆꯪꯉꯣ ꯂꯥꯛꯑꯣ꯫" ꯄꯨꯟꯅ ꯆꯪꯃꯤꯟꯅꯔꯛꯏ꯫ ꯂꯟꯆꯦꯟꯕ ꯐꯃꯨꯡꯗ ꯀꯥꯈ꯭ꯔꯦ꯫ ꯍꯤꯞꯊꯈꯤ꯫ ꯑꯗꯨꯕꯨ ꯇꯨꯝꯕꯗꯤ ꯅꯠꯇꯦ, ꯃꯃꯥ ꯂꯩꯕꯗꯨꯗ ꯇꯨꯝꯁꯤꯟꯅꯕꯅꯤ꯫ ꯃꯆꯥꯒꯤ ꯃꯇꯧ ꯃꯃꯥ ꯃꯥꯅꯗꯤ ꯀꯔꯤꯒꯤ ꯈꯪꯗꯅꯤ? ꯊꯣꯛꯂꯛꯂꯝꯗꯥꯏꯗ ꯇꯞꯅ ꯍꯥꯏꯔꯝꯃꯤ, "ꯂꯟꯆꯦꯟꯕ, ꯏꯃꯥꯒꯤ ꯏꯕꯨꯡꯉꯣ, ꯏꯃꯥ ꯌꯥꯝꯅ ꯂꯥꯟꯈ꯭ꯔꯦ꯫ ꯃꯤ ꯑꯃꯕꯨ ꯀꯅꯥꯅꯣ ꯀꯔꯤꯅꯣ ꯈꯪꯗ ꯖꯖ ꯇꯧꯔꯨꯕ, ꯃꯤ ꯑꯃꯅ ꯍꯥꯏꯕ ꯋꯥꯗ ꯃꯤ ꯃꯁꯛ ꯌꯦꯡꯗ ꯊꯥꯖꯔꯨꯕ ꯑꯁꯤꯅ ꯏꯃꯥꯒꯤ ꯏꯔꯥꯜ ꯑꯣꯏꯈ꯭ꯔꯦ꯫ ꯅꯪ ꯏꯃꯥꯕꯨ ꯉꯥꯛꯎꯀꯣ, ꯏꯃꯥꯒꯤ ꯂꯟꯆꯦꯟꯕ꯫" ꯂꯟꯆꯦꯟꯕ ꯀꯔꯤꯁꯨ ꯍꯥꯏꯔꯛꯇꯦ꯫ ꯃꯃꯥꯏ ꯂꯩꯊꯣꯛꯇꯨꯅ ꯇꯨꯝꯁꯤꯟꯅꯈ꯭ꯔꯕ ꯃꯆꯥꯗ ꯑꯃꯨꯛꯇꯪ ꯅꯤꯡꯉꯝꯗ ꯌꯦꯡꯂꯝꯃꯤ, ꯑꯗꯨꯒ ꯊꯣꯛꯈ꯭ꯔꯦ꯫ ꯃꯃꯥꯅ ꯊꯣꯛꯈ꯭ꯔꯦ ꯈꯪꯂꯕꯗ ꯂꯟꯆꯦꯟꯕ ꯃꯃꯤꯠ ꯇꯞꯅ ꯄꯥꯡꯂꯛꯏ꯫ ꯍꯧꯒꯠꯇꯅ ꯐꯝꯃꯤ, ꯃꯆꯤꯟꯗ ꯇꯞꯅ ꯀꯧꯖꯩ, "ꯊꯣꯏꯕꯤ, ꯑꯩ ꯂꯥꯟꯈ꯭ꯔꯦ꯫ ꯅꯪ ꯍꯜꯂꯛꯑꯣꯕ꯫" ꯕꯤꯅꯥꯁꯨ ꯃꯄꯨꯔꯣꯏꯕꯒꯤ ꯍꯟꯗꯛ ꯇꯧꯈꯠꯂꯛꯂꯤꯕ ꯃꯇꯧ ꯑꯁꯤꯗ ꯂꯩꯇꯥꯐꯝ ꯈꯪꯗ꯭ꯔꯦ꯫ ꯈꯣꯒꯦꯟ ꯑꯗꯨꯃꯛ ꯃꯪꯗꯨꯅ ꯂꯩꯈ꯭ꯔꯦ꯫ ꯅꯤꯡꯁꯤꯡꯂꯦ ꯑꯄꯤꯁꯛꯅ ꯍꯥꯏꯔꯝꯕ ꯋꯥꯍꯩꯁꯤꯡꯗꯣ ꯉꯁꯤꯁꯨ꯫ "ꯁꯥꯔ, ꯏꯆꯜ ꯇꯤꯂꯣ ꯃꯁꯥ ꯌꯥꯝꯅ ꯁꯣꯜꯂꯦ꯫ ꯋꯥꯈꯜ ꯂꯩꯅꯥꯅꯤ꯫ ꯗꯣꯛꯇꯔꯅ ꯍꯤꯗꯥꯛ ꯏꯔꯛꯏ꯫ ꯑꯗꯨꯕꯨ ꯆꯥꯎ ꯍꯥꯏꯕꯁꯨ ꯌꯥꯗ꯭ꯔꯦ꯫ ꯍꯟꯗꯛꯁꯦ ꯇꯤꯂꯣꯅ ꯅꯤꯡꯉꯥꯏ ꯇꯣꯏꯅ ꯇꯧꯏ꯫ ꯑꯩ ꯃꯥꯒꯤ ꯅꯤꯡꯉꯥꯏꯗ ꯄꯤꯊꯣꯛꯄꯁꯨ ꯉꯝꯗ, ꯄꯥꯡꯗꯕ ꯃꯕꯨꯡ ꯑꯣꯜꯂꯤ꯫ ꯍꯧꯈꯤꯕ ꯃꯇꯝ ꯈꯔꯁꯤꯗ ꯀꯔꯤ ꯀꯔꯝꯕ ꯁꯥꯊꯤꯕ ꯊꯧꯗꯣꯛꯁꯤꯡ ꯊꯣꯛꯈꯤ, ꯊꯦꯡꯅꯈꯤ ꯍꯥꯏꯕꯗꯤ ꯏꯆꯜꯒ ꯅꯛꯅꯅ ꯂꯣꯏꯅꯔꯨꯕ ꯑꯩꯇꯅ ꯈꯪꯕꯅꯤ꯫ ꯑꯗꯨꯒ ꯁꯤꯃꯁꯨ ꯍꯥꯏꯖꯒꯦ, ꯑꯩꯅ ꯈꯪꯂꯤꯕ ꯑꯁꯤꯗꯒꯤꯁꯨ ꯍꯦꯟꯅ ꯏꯆꯜꯅ ꯑꯋꯥꯕ, ꯃꯤꯌꯥꯝꯒꯤ ꯃꯤꯅꯣꯛ ꯃꯩꯁꯥ ꯀꯌꯥ ꯍꯦꯟꯅ ꯈꯥꯡꯈꯤ ꯍꯥꯏꯕꯁꯤꯃꯁꯨꯅꯤ꯫ ꯃꯇꯝ ꯁꯥꯡꯅ ꯋꯥꯖꯔꯛꯂꯕꯤ ꯑꯩꯒꯤ ꯑꯃꯠꯇ ꯉꯥꯏꯔꯕꯤ ꯂꯥꯏꯔꯕ ꯃꯕꯨꯡ ꯂꯝꯖꯥ ꯑꯩꯒꯤ ꯏꯆꯜꯒꯤ ꯃꯥꯡꯈ꯭ꯔꯕ ꯃꯥꯏꯊꯣꯡꯒꯤ ꯃꯤꯅꯣꯛ ꯑꯁꯤꯕꯨ ꯍꯤꯡꯂꯤꯉꯩ ꯃꯇꯝ ꯈꯔ ꯑꯁꯤꯗ ꯑꯃꯨꯛꯇꯪꯗꯤ ꯐꯪꯍꯟꯕꯤꯒꯗ꯭ꯔꯥ ꯈꯟꯗꯨꯅ ꯂꯥꯛꯆꯕꯅꯤ꯫ ꯃꯆꯥꯕꯨ ꯂꯧꯕ ꯂꯥꯛꯈꯤꯕꯤ ꯑꯩꯒꯤ ꯏꯆꯜꯒꯤ ꯇꯨꯡꯗ ꯀꯅꯥꯁꯨ ꯂꯦꯞꯄꯤꯅꯕ ꯂꯩꯈꯤꯗꯕꯅ ꯃꯔꯝ ꯑꯣꯏꯔꯒ ꯑꯃꯨꯛ ꯅꯧꯅ ꯃꯆꯥꯕꯨ ꯑꯋꯥꯐꯝꯗ ꯂꯪꯁꯤꯟꯕ ꯑꯣꯏꯅ ꯊꯣꯛꯀꯗ꯭ꯔꯥ ꯀꯤꯖꯕꯗꯒꯤ ꯑꯁꯨꯛ ꯅꯨꯡꯁꯤꯖꯕꯤ ꯏꯆꯥꯗꯣ ꯂꯝꯂꯥꯟꯕꯁꯤꯡ ꯑꯗꯨꯒꯤ ꯃꯈꯨꯠꯇ ꯁꯤꯟꯅꯈꯤꯕꯅꯤ꯫ ꯃꯆꯥꯕꯨ ꯂꯣꯟꯅ ꯂꯣꯟꯅ ꯌꯦꯡꯖꯕ ꯅꯠꯇꯅ ꯃꯅꯥꯛ ꯆꯪꯖꯕ ꯐꯥꯎꯕ ꯉꯝꯖꯗ꯭ꯔꯕꯤ ꯑꯩꯒꯤ ꯃꯔꯥꯏꯕꯛ ꯊꯤꯔꯕꯤ ꯏꯆꯜꯅꯤ꯫ ꯑꯗꯨꯝꯅ ꯅꯤꯡꯁꯤꯡꯂꯤꯉꯩ ꯊꯣꯡꯖꯤꯜꯗꯒꯤ ꯂꯦꯝꯕꯅ, "ꯕꯕꯥ!" ꯏꯈꯪ ꯈꯪꯉꯤ ꯈꯣꯒꯦꯟ, ꯑꯗꯨꯕꯨ ꯈꯣꯟꯖꯦꯜꯗꯨ ꯏꯇꯤꯡ ꯇꯤꯡꯅ ꯈꯨꯝꯃꯤ꯫ "ꯍꯥ, ꯀꯩꯗꯧꯔꯦ? ꯑꯩ ꯆꯪꯂꯛꯀꯦ꯫" ꯃꯄꯥꯒꯤ ꯁꯛꯐꯝ ꯈꯖꯤꯛ ꯌꯦꯡꯉꯤ꯫ "ꯕꯕꯥ, ꯀꯩꯗꯧꯕ ꯌꯥꯎꯔꯒꯦ?" "ꯀꯔꯤꯁꯨ ꯇꯧꯗꯦ꯫ ꯅꯪꯅ ꯍꯥꯏꯅꯤꯡꯕꯗꯣ ꯍꯥꯏꯔꯣ ꯀꯔꯤꯅꯣ, ꯑꯗꯨꯒ ꯊꯣꯛꯈ꯭ꯔꯣ꯫" ꯃꯄꯥꯒꯤ ꯋꯥꯗ ꯏꯄꯦꯟ ꯄꯦꯟꯗꯦ, ꯑꯗꯨꯕꯨ ꯈꯥꯡꯖꯤꯜꯂꯤ꯫ "ꯅꯍꯥꯟꯗꯒꯤ ꯕꯕꯥꯒꯤ ꯃꯑꯣꯡꯁꯦ ꯀꯩꯅꯣ ꯀꯩꯗꯧꯕ ꯌꯥꯎꯔꯒꯦ? ꯑꯩ ꯑꯁꯨꯝ ꯌꯦꯡꯒꯦ ꯌꯥꯎꯅ ꯌꯦꯡꯂꯛꯄꯅꯤ꯫ ꯑꯗꯨꯕꯨ ꯕꯕꯥ, ꯉꯁꯤꯗꯤ ꯑꯁꯦꯡꯕꯗꯣ ꯍꯥꯏꯌꯨ꯫ ꯕꯕꯥ ꯀꯩꯗꯧꯔꯒꯦ?" "ꯂꯦꯝꯕ, ꯑꯩ ꯀꯩꯁꯨ ꯇꯧꯗꯦ꯫ ꯑꯗꯨꯒ ꯃꯔꯝ ꯆꯥꯗꯕ ꯋꯥ ꯍꯪꯅꯕ ꯆꯪꯂꯛꯄ ꯑꯣꯏꯔꯒꯗꯤ ꯅꯪ ꯊꯣꯛꯈ꯭ꯔꯣ꯫ ꯑꯩ ꯉꯥꯏꯍꯥꯛ ꯑꯁꯨꯝꯅ ꯂꯩꯒꯦ꯫" ꯂꯦꯝꯕ ꯄꯦꯟꯗ꯭ꯔꯦ꯫ ꯃꯥꯅ ꯅꯨꯄꯤ ꯆꯦꯜꯂꯨꯕ ꯅꯣꯡꯉꯥꯟꯕꯗꯒꯤꯅꯤ ꯃꯄꯥꯒꯤ ꯃꯑꯣꯡ ꯑꯃꯗ ꯃꯪ ꯃꯪꯗꯨꯅ ꯂꯩꯈꯤꯕ꯫ ꯃꯥꯕꯨꯁꯨ ꯍꯟꯅ ꯌꯦꯡꯅꯤ ꯈꯪꯗꯕ ꯑꯃ ꯇꯧꯔꯛꯄꯁꯤꯗ ꯃꯄꯨꯛꯅꯤꯡ ꯆꯔꯥꯡꯅꯔꯛꯄꯅꯤ꯫ ꯃꯤꯠꯁꯅꯥꯕꯨ ꯃꯃꯧ ꯑꯣꯏꯕ ꯄꯥꯝꯗꯕꯒꯤꯔ ꯍꯥꯏꯅ ꯐꯥꯎꯕ ꯈꯜꯂꯕꯅꯤ꯫ "ꯅꯍꯥꯟꯗꯒꯤ ꯑꯁꯨꯃꯥꯏꯅ ꯂꯩꯕꯁꯤ ꯄꯦꯟꯗ꯭ꯔꯤꯕꯣ? ꯅꯠꯇ꯭ꯔꯒꯅ ꯃꯤꯠꯁꯅꯥ ꯑꯩꯈꯣꯏ ꯑꯅꯤꯗ ꯌꯥꯅꯤꯡꯗꯕ ꯌꯥꯎꯕ꯭ꯔꯥ?" "ꯂꯦꯝꯕ, ꯋꯥ ꯃꯈꯥ ꯇꯥꯒꯅꯨ꯫ ꯑꯩ ꯀꯔꯤꯁꯨ ꯇꯧꯗꯦ꯫ ꯑꯩꯉꯣꯟꯗ ꯌꯦꯜꯂꯛꯀꯅꯨ꯫ ꯑꯩ ꯉꯥꯏꯍꯥꯛ ꯄꯣꯊꯥꯒꯦ꯫" ꯈꯣꯟꯖꯦꯜ ꯈꯔ ꯀꯟꯊꯣꯛꯈ꯭ꯔꯦ ꯂꯦꯝꯕ ꯍꯟꯗꯛꯇꯤ꯫ "ꯀꯩꯅꯣ ꯕꯕꯥꯅ ꯈꯜꯂꯤꯁꯦ? ꯑꯁꯦꯡꯕꯗꯣ ꯍꯥꯏꯌꯨ꯫" "ꯂꯦꯝꯕ, ꯑꯩꯅ ꯍꯥꯏꯔꯤꯕꯁꯦ ꯅꯪꯉꯣꯟꯗꯅꯦ꯫ ꯑꯩ ꯇꯨꯃꯤꯟꯅ ꯂꯩꯅꯤꯡꯉꯤ꯫ ꯅꯪ ꯊꯣꯛꯈ꯭ꯔꯣ, ꯆꯠꯂꯣ꯫" "ꯑꯣ, ꯅꯆꯥ ꯑꯩꯅ ꯋꯥ ꯉꯥꯡꯕꯗ ꯐꯥꯎꯕ ꯇꯥꯅꯤꯡꯗ꯭ꯔꯕꯅꯤꯅꯦ ꯍꯥ? ꯅꯪꯕꯨ ꯀꯔꯝꯕ ꯃꯄꯥꯅꯣ? ꯑꯁꯨꯛ ꯀꯨꯏꯕꯁꯦ ꯑꯩ ꯈꯥꯡꯗꯨꯅ ꯂꯥꯛꯄꯅꯤ꯫ ꯉꯔꯥꯡ ꯅꯍꯥꯟꯒꯤ ꯋꯥꯗ ꯅꯠꯇꯦ, ꯍꯟꯅ ꯐꯥꯎꯕ ꯌꯦꯡꯗꯦ꯫ ꯅꯠꯇꯦ, ꯕꯕꯥ, ꯑꯩꯁꯤꯕꯨ ꯅꯆꯥ ꯅꯠꯇꯕ꯭ꯔꯣ? ꯑꯗꯨꯛ ꯀꯅꯥꯁꯨ ꯅꯠꯇꯕ ꯃꯤꯑꯣꯏ ꯑꯃꯗ ꯎꯠꯀꯗꯕ ꯅꯇꯧ ꯀꯌꯥ ꯑꯩꯉꯣꯟꯗ ꯎꯠꯂꯤꯕꯁꯦ ꯀꯩꯒꯤꯅꯣ? ꯂꯦꯝꯕ!" ꯂꯦꯞꯅꯕ ꯂꯥꯎꯗꯨꯅ ꯀꯧꯔꯛꯄꯅꯤ꯫ ꯃꯄꯥ ꯃꯆꯥ ꯀꯥꯗ ꯂꯥꯎꯅꯔꯛꯄꯗꯨꯗ ꯋꯥ ꯊꯣꯛꯄ ꯇꯥꯔꯦ ꯈꯟꯗꯨꯅ ꯕꯤꯅꯥ ꯆꯦꯟꯁꯤꯜꯂꯛꯏ꯫ "ꯕꯨꯡꯉꯣ, ꯁꯦ, ꯑꯗꯨꯝ ꯅꯄꯥꯗꯣ ꯑꯣꯟꯈꯠꯇꯨꯅ ꯈꯨꯝꯒꯅꯨ꯫" ꯃꯃꯥꯒꯤ ꯋꯥ ꯇꯥꯗ꯭ꯔꯦ ꯉꯁꯤꯗꯤ꯫ ꯂꯦꯝꯕ ꯁꯥꯎꯅꯤꯡꯈ꯭ꯔꯦ꯫ "ꯍꯥꯏꯕꯤꯌꯨ ꯕꯕꯥ, ꯑꯩꯁꯤꯕꯨ ꯅꯆꯥ ꯅꯠꯇꯕ꯭ꯔꯣ? ꯀꯩꯒꯤꯅꯣ ꯕꯕꯥꯅ ꯃꯇꯝ ꯆꯨꯞꯄꯗ ꯊꯃꯣꯏꯗ ꯋꯥꯔꯤ ꯑꯃ ꯂꯣꯠꯇꯨꯅ ꯂꯩꯕꯒꯨꯝ ꯂꯩꯔꯤꯕꯁꯦ? ꯅꯠꯇꯦ, ꯕꯕꯥꯁꯤꯕꯨ ꯏꯃꯥ ꯅꯠꯇꯕ ꯑꯇꯣꯞꯄ ꯅꯨꯄꯤ ꯑꯃ ꯂꯣꯟꯅ ꯂꯧꯅꯗꯨꯅ ꯂꯩꯔꯛꯄ꯭ꯔꯣ?" ꯍꯟꯗꯛꯀꯤ ꯋꯥꯗꯨꯗꯗꯤ ꯕꯤꯅꯥꯅ ꯑꯣꯏꯅ ꯃꯆꯥꯒꯤ ꯃꯃꯥꯏꯗ ꯈꯨꯄꯥꯛꯅ ꯊꯥꯖꯤꯟꯈꯤ꯫ "ꯀꯩꯅꯣ? ꯍꯥ? ꯅꯪꯅ ꯍꯥꯏꯗꯣ ꯀꯩꯅꯣ? ꯐꯔꯕꯁꯨ ꯐꯠꯇ꯭ꯔꯕꯁꯨ ꯁꯦ, ꯅꯃꯥꯡꯗ ꯂꯦꯞꯂꯤꯕꯁꯦ ꯅꯄꯥꯅꯦ꯫ ꯑꯗꯨꯛ ꯍꯧꯅ ꯈꯪꯗꯕ ꯋꯥꯍꯩ ꯍꯥꯏꯕ꯫ ꯅꯪꯕꯨ ꯆꯥꯎꯅꯕ ꯌꯣꯛꯂꯛꯄꯒꯤ ꯃꯍꯩꯔꯣ ꯉꯁꯤ ꯅꯪꯅ ꯇꯥꯍꯜꯂꯤꯕ ꯃꯌꯥꯝꯁꯦ?" "ꯏꯃꯥ, ꯅꯪ ꯌꯥꯎꯔꯛꯀꯅꯨ꯫ ꯑꯩ ꯉꯁꯤꯗꯤ ꯕꯕꯥꯗ ꯋꯥꯍꯪ ꯀꯌꯥ ꯍꯪꯅꯤꯡꯉꯤ꯫" "ꯕꯨꯡꯉꯣ, ꯀꯣꯟꯅ ꯍꯪꯉꯣ꯫ ꯅꯪ ꯕꯕꯥꯁꯦ ꯃꯁꯥ ꯆꯣꯛꯊꯔꯕꯅꯦ꯫ ꯁꯦ, ꯅꯪ ꯕꯕꯥꯁꯦ ꯉꯥꯏꯍꯥꯛ ꯄꯣꯊꯥꯖꯁꯅꯨꯁꯦ꯫" "ꯄꯣꯊꯥꯕ ꯄꯦꯟꯗ꯭ꯔꯤꯕꯣ? ꯃꯆꯥꯅ ꯅꯨꯄꯤ ꯆꯦꯜꯂꯒ ꯃꯥꯅ ꯃꯪꯗꯨꯅ ꯂꯩꯕꯒꯤ ꯀꯔꯤ ꯑꯔꯊꯅꯣ?" "ꯏꯃꯥꯒꯤ ꯏꯕꯨꯡꯉꯣ!" "ꯑꯣ, ꯐꯔꯦꯅꯦ꯫ ꯑꯩꯅ ꯂꯥꯟꯕ ꯑꯣꯏꯔꯒꯦ ꯁꯤꯃꯁꯨ꯫ ꯑꯗꯨꯕꯨ ꯕꯕꯥ, ꯁꯤꯅ ꯀꯅꯥ?" ꯁꯤꯅ ꯀꯅꯥ ꯑꯣꯏꯗꯣꯏꯅꯣ?" ꯍꯥꯏꯅ ꯍꯥꯏꯅ ꯐꯣꯇꯣ ꯑꯃ ꯄꯨꯊꯣꯔꯛꯂꯦ꯫ ꯐꯣꯇꯣ ꯑꯗꯨ ꯎꯕꯗ ꯕꯤꯅꯥ ꯈꯣꯒꯦꯟ ꯑꯅꯤꯃꯛ ꯉꯛꯅ ꯌꯦꯡꯂꯛꯑꯦ꯫ ꯂꯦꯝꯕꯅ, "ꯐꯣꯇꯣꯁꯤꯅ ꯀꯔꯤꯒꯤ ꯕꯕꯥꯒꯤ ꯃꯔꯨ ꯑꯣꯏꯕ ꯎꯄꯨꯗ ꯌꯥꯎꯔꯝꯂꯤ? ꯅꯠꯇ꯭ꯔꯒꯅ ꯌꯥꯝꯅ ꯂꯨꯕ ꯐꯣꯇꯣ ꯑꯣꯏꯗꯣꯏꯔꯥ? ꯑꯗꯨꯁꯨ ꯏꯃꯥꯒ ꯑꯩꯒꯒꯤ ꯃꯔꯛꯇ ꯁꯤꯒꯤ ꯐꯣꯇꯣꯁꯤꯅ ꯌꯥꯝꯅ ꯂꯨꯕ?" ꯈꯣꯒꯦꯟ ꯆꯪꯁꯤꯜꯂꯛꯇꯨꯅ ꯐꯣꯇꯣꯗꯨ ꯃꯨꯜꯂꯤ꯫ "ꯑꯉꯥꯡ ꯑꯃ ꯑꯣꯏꯔꯗꯤ ꯂꯩꯐꯝ ꯊꯣꯛꯄ ꯂꯩꯌꯨ꯫ ꯑꯩꯒꯤ ꯀꯥꯗ ꯆꯪꯗꯨꯅ ꯅꯪꯒꯤ ꯀꯨꯁꯤꯔꯥꯁꯤ ꯇꯧꯕꯒꯤ ꯑꯌꯥꯕ ꯅꯪꯉꯣꯟꯗ ꯀꯅꯥꯅ ꯄꯤꯈ꯭ꯔꯦ?" "ꯑꯗꯨꯕꯨ ꯃꯄꯥ ꯑꯃꯅ ꯃꯆꯥ ꯑꯃꯗ ꯍꯥꯏꯒꯗꯕ ꯋꯥꯍꯩꯔꯥ? ꯕꯕꯥ, ꯅꯪꯁꯦ ꯑꯇꯩ ꯀꯅꯥꯁꯨ ꯅꯠꯇꯦ꯫ ꯕꯕꯥꯒꯤ ꯀꯥꯗ ꯑꯩꯅ ꯆꯪꯕ ꯌꯥꯔꯣꯏꯗꯕꯒꯤ ꯃꯔꯝ ꯂꯩꯕ꯭ꯔꯥꯅꯦ? ꯑꯗꯨꯒ ꯂꯩ ꯍꯥꯏꯔꯒꯅ ꯀꯔꯤ ꯃꯔꯝ?" "ꯏꯆꯥ ꯅꯠꯇꯕꯒꯤ, ꯈꯪꯂꯕ꯭ꯔꯥ? ꯅꯪꯁꯦ ꯏꯆꯥ ꯑꯣꯏꯔꯨꯗꯕꯒꯤ꯫ ꯑꯁꯨꯛ ꯀꯨꯏꯕꯁꯦ ꯅꯃꯥ ꯅꯆꯥꯒꯤ ꯀꯔꯤ ꯑꯋꯥꯠꯄ ꯂꯩꯍꯜꯂꯦ ꯑꯩꯅ, ꯍꯥ?" ꯍꯟꯗꯛꯇꯤ ꯈꯣꯒꯦꯟ ꯈꯣꯟꯖꯦꯜ ꯅꯤꯛꯂꯛꯏ꯫ "ꯑꯁꯨꯛ ꯅꯨꯡꯁꯤꯖꯕꯤ, ꯊꯋꯥꯏꯗꯒꯤꯁꯨ ꯍꯦꯟꯅ ꯄꯥꯝꯃꯨꯖꯕꯤ ꯃꯥꯕꯨ ꯏꯟꯊꯣꯛꯇꯨꯅ ꯑꯩꯒꯤ ꯑꯁꯦꯡꯕ ꯏꯆꯥ ꯑꯗꯨꯕꯨ ꯃꯤꯔꯥꯏꯗꯨꯅ ꯂꯩꯔꯤꯕ ꯑꯩꯁꯦ ꯅꯪꯒꯤ ꯅꯄꯥ ꯅꯠꯇꯦ꯫ ꯅꯪꯒꯤ ꯅꯄꯥꯗꯤ ꯁꯤꯈ꯭ꯔꯕꯅꯤ, ꯈꯪꯉꯣ꯫ ꯉꯁꯤꯁꯨ ꯑꯩꯗꯤ ꯅꯪꯒꯤ ꯅꯄꯥ ꯑꯣꯏꯗ꯭ꯔꯤ꯫ ꯑꯩꯒꯤꯁꯨ ꯑꯩꯒꯤ ꯑꯁꯦꯡꯕ ꯏꯆꯥ, ꯑꯩꯒꯤ ꯅꯨꯄꯤ ꯂꯩꯖꯩ꯫" "ꯃꯈꯣꯏ ꯕꯕꯥ!" ꯂꯦꯝꯕ ꯋꯥꯍꯩ ꯑꯃꯠꯇ ꯍꯥꯏꯈꯤꯗ꯭ꯔꯦ꯫ ꯃꯄꯥꯕꯨ ꯃꯨꯟꯅ ꯌꯦꯡꯗꯨꯅ ꯂꯩꯔꯛꯏ꯫ ꯈꯣꯒꯦꯟ ꯃꯈꯨ ꯀꯨꯟꯊꯈ꯭ꯔꯦ꯫ ꯃꯈꯨꯠ ꯑꯅꯤ ꯄꯨꯟꯈꯠꯇꯨꯅ ꯃꯃꯥꯏ ꯈꯨꯝꯗꯨꯅ ꯀꯞꯂꯛꯂꯦ꯫ ꯈꯥꯡꯐꯝ ꯈꯪꯗ꯭ꯔꯕ ꯃꯩꯆꯥꯛ ꯑꯗꯨꯒꯤ ꯃꯄꯨ ꯃꯥꯅ ꯑꯣꯏꯗꯨꯅ꯫ ꯉꯥꯏꯍꯥꯛ ꯂꯦꯞꯂꯝꯂꯒ ꯂꯦꯝꯕ ꯊꯣꯛꯈ꯭ꯔꯦ꯫ ꯕꯤꯅꯥ ꯄꯥꯈꯠꯆꯅ ꯃꯆꯥꯕꯨ ꯇꯥꯟꯅꯖꯈꯤ꯫